ꯃꯁꯛꯁꯨ ꯈꯨꯕꯨ ꯃꯃꯥꯡꯗ ꯃꯌꯥꯝ ꯄꯨꯝꯅꯃꯛ ꯏꯀꯣꯅꯣꯅ ꯈꯨꯔꯨꯝꯖꯔꯤ ꯉꯁꯤꯗꯤ ꯕꯤꯞꯀꯤ ꯏꯅꯔ ꯄꯥꯔꯠ ꯑꯣꯏꯅ ꯄꯨꯖꯔꯦ ꯑꯗꯨ ꯕꯤꯞ ꯆꯥꯗꯕ ꯑꯩꯒꯤ ꯁꯕꯁꯀ꯭ꯔꯥꯏꯕꯔꯁꯤꯡꯒꯤꯗꯃꯛꯇꯗꯤ ꯉꯁꯤꯒꯤ ꯚꯤꯗꯤꯑꯣꯁꯦ ꯉꯥꯛꯄꯤꯔꯣ ꯃꯊꯪ ꯚꯤꯗꯤꯑꯣꯗ ꯊꯦꯡꯅꯔꯁꯦ ꯆꯝꯐꯨꯠꯁꯨ ꯌꯥꯎꯔꯦ ꯁꯤꯡꯖꯨꯁꯨ ꯌꯥꯎꯔꯦ ꯑꯗꯨꯒ ꯁꯂꯥꯗ ꯑꯃꯅꯦ ꯑꯗꯨꯗꯤ ꯃꯇꯝ ꯃꯥꯡꯍꯟꯗꯕꯤꯗ ꯆꯥꯕ ꯍꯧꯁꯤꯜꯂꯛꯑꯒꯦ ꯆꯝꯐꯨꯠ ꯆꯝꯐꯨꯠ ꯆꯥꯔꯕꯅꯤꯅ ꯍꯧꯕ ꯌꯥꯔꯦ ꯃꯁꯛꯁꯨ ꯃꯍꯤꯁꯦ ꯑꯩꯅ ꯄꯥꯝꯖꯕ ꯃꯑꯣꯡꯗ ꯇꯥꯔꯦ 시는 좀 야도말 바다는 밥 먹어 살다가 당신 뭐 이절래 라 구워 이게
hariboopsidi hariboop ani thaabe amonda lo yawamni 무서워서 ꯐꯝꯕ ꯁꯥ ꯌꯥꯅꯤ ꯁꯤꯅꯦ Sina fare.
아이씨. Simmer dit met een koeien hier. Zin een laas. 분개더웨이. 어들이 잡아서 하면 마땅히 루시나 보다 오게. 마땅 비디오다. 노아이 범퍼라기.